ꯐꯣꯟ ꯅꯝꯕꯔ ꯂꯩꯕ꯭ꯔꯥ? ꯍꯥꯏꯐꯦꯠ ꯌꯦꯡꯁꯤꯅꯦ꯫ ꯖꯦꯅꯤꯝꯁꯇꯒꯤ ꯍꯧꯖꯤꯛꯁꯤ ꯑꯞ ꯗꯥꯎꯟ ꯍꯥꯏꯇꯥꯔꯦ, ꯆꯠꯊꯣꯛ ꯆꯠꯁꯤꯟ ꯇꯧꯕꯗ ꯍꯧꯖꯤꯛꯁꯤ ꯅꯨꯡꯇꯤꯒꯤ ꯁꯨꯝ ꯆꯠꯄ꯭ꯔꯥ, ꯀꯃꯥꯏꯅ ꯇꯧꯋꯤ ꯑꯣꯖꯥ? ꯅꯨꯡꯇꯤꯒꯤꯗꯤ ꯆꯠꯇ꯭ꯔꯦ꯫ ꯍꯞꯇꯥ ꯑꯃꯒꯤ ꯃꯅꯨꯡꯗ ꯑꯃꯨꯛ ꯆꯠꯄ꯫ ꯑꯗꯣ ꯖꯦꯅꯤꯝꯁꯇꯗꯤ ꯆꯠꯇ꯭ꯔꯦ, ꯖꯦꯅꯤꯝꯁꯇꯒꯤ ꯑꯃꯨꯛ ꯇꯧꯔꯒ ꯁꯤꯖꯗ ꯑꯣꯏꯅ ꯆꯠꯂꯦ꯫ ꯑꯣ, ꯁꯤꯖꯗ꯫ ꯁꯤꯖꯗ ꯆꯠꯂꯨꯔꯦ, ꯑꯅꯤꯔꯛ ꯆꯠꯂꯨꯔꯦ, ꯇꯦꯁ ꯇꯧꯕ, ꯑꯍꯥꯟꯕ ꯆꯠꯂꯨꯔꯦ, ꯍꯟꯗꯛ ꯑꯃꯨꯛ ꯆꯠꯂꯨꯔꯦ, ꯇꯦꯁ ꯇꯧꯔꯨꯔꯦ꯫ ꯑꯩ ꯁꯤꯖꯒꯤ ꯃꯤ ꯅꯔꯁ ꯗꯣꯛꯇꯔ ꯐꯥꯔꯒ ꯌꯨꯝꯗ ꯑꯣꯄꯔꯦꯁꯟ ꯇꯧꯔꯦ꯫ ꯑꯣ, ꯍꯧꯖꯤꯛꯅ ꯑꯃꯨꯛ ꯁꯤꯖꯒꯤ ꯗꯣꯛꯇꯔꯁꯤꯡ, ꯅꯔꯁꯁꯤꯡꯅ ꯃꯇꯦꯡ ꯄꯥꯡꯕꯤꯕ ꯑꯣꯏꯅꯁꯨ ꯌꯨꯝꯗ ꯊꯥꯕꯤꯔꯛꯑꯒꯀꯣ꯫ ꯑꯩꯅ ꯂꯩꯇꯕ ꯑꯣꯏꯕꯅ ꯑꯥꯗ ꯂꯩꯕꯗꯣ ꯄꯩꯁꯥꯒꯤ ꯄꯩꯁꯥ ꯉꯥꯛꯇꯅꯤ꯫ ꯍꯣꯏ꯫ ꯄ꯭ꯔꯣꯕ꯭ꯂꯦꯝ ꯑꯣꯏꯕꯅ ꯅꯪ ꯑꯥꯗ ꯂꯩꯕꯗꯣ ꯄꯩꯁꯥꯗꯣ ꯅꯪ ꯂꯩꯔꯣꯏ ꯈꯣꯠꯂꯣꯏ, ꯑꯗꯨꯅ ꯌꯥꯔꯣꯏ, ꯑꯩꯈꯣꯏ ꯊꯥꯔꯛꯑꯒ ꯅꯪꯗꯨ ꯌꯨꯝꯗ ꯗ꯭ꯔꯦꯁꯤꯡ ꯇꯧꯔꯁꯤ, ꯑꯗꯨꯒ ꯍꯌꯦꯡ ꯈꯤꯇꯪ ꯁꯦꯔꯣꯟꯗꯣ ꯆꯦꯛꯂꯛꯑꯀꯥꯟꯗ ꯑꯣꯄꯔꯦꯁꯟꯗꯣ ꯑꯣꯏꯅ ꯃꯆꯥ ꯑꯃ ꯇꯧꯔꯁꯦꯅ ꯃꯥ ꯃꯌꯥꯗ ꯍꯥꯏꯔꯛꯑꯦ ꯃꯣꯏ꯫ ꯌꯥꯝ ꯊꯨꯅꯁꯨ ꯐꯕ ꯑꯣꯏꯁꯅꯨ, ꯃꯌꯥꯝꯅꯁꯨ ꯍꯦꯟꯅ ꯃꯈꯥ ꯇꯥꯅ ꯍꯥꯏꯇꯥꯔꯦꯅꯦ, ꯑꯣꯖꯥꯒꯤ ꯑꯅꯥꯕꯁꯤꯗꯃꯛꯇ ꯃꯇꯦꯡ ꯄꯥꯡꯕꯤꯕꯁꯨ ꯌꯥꯝ ꯄꯥꯡꯕꯤꯔꯛꯈꯤꯕ ꯌꯥꯏ, ꯄꯥꯡꯁꯨ ꯄꯥꯡꯕꯤꯕ ꯑꯣꯏꯁꯅꯨ, ꯍꯦꯟꯅꯁꯨ ꯐꯁꯅꯨ꯫ ꯅꯨꯡꯉꯥꯏꯇꯦ, ꯑꯩꯈꯣꯏꯁꯨ ꯑꯉꯝꯕ ꯊꯥꯛꯇ ꯃꯈꯥ ꯇꯥꯅꯁꯨ ꯀꯩꯅꯣ, ꯀꯗꯥꯏꯗꯒꯤꯅꯣ ꯍꯥꯏꯕ ꯌꯥꯏ, ꯈꯪꯅ ꯆꯥꯟꯅꯕꯁꯤꯡ ꯑꯗꯩ ꯇꯣꯉꯥꯟ ꯇꯣꯉꯥꯟꯕ ꯍꯥꯏꯇꯥꯔꯦ, ꯑꯩꯈꯣꯏ ꯈꯪꯅ ꯆꯥꯟꯅꯕꯁꯤꯡꯅꯁꯨ ꯑꯣꯖꯥꯒꯤ ꯑꯅꯥꯕꯁꯤ ꯈꯔ ꯃꯇꯦꯡ ꯄꯥꯡꯕꯤꯌꯨ ꯑꯩꯈꯣꯏ ꯍꯥꯏꯕ ꯑꯗꯨꯝ ꯍꯥꯏꯔꯤ ꯃꯌꯥꯝꯅꯁꯨ ꯍꯦꯟꯅ ꯃꯇꯦꯡ ꯄꯥꯡꯕꯤꯁꯅꯨ꯫ ꯅꯨꯡꯉꯥꯏꯇꯦ ꯌꯥꯝ, ꯇꯁꯦꯡꯅꯃꯛꯀꯤ ꯌꯥꯝ ꯅꯨꯡꯉꯥꯏꯇꯕꯒꯤ ꯉꯁꯤ ꯑꯩꯈꯣꯏꯅ ꯑꯣꯖꯥ ꯌꯨꯝꯗ ꯂꯥꯛꯆꯔꯤꯁꯦ꯫ ꯑꯗꯨꯅ ꯂꯥꯛꯄꯤꯔꯤꯕ ꯏꯆꯦꯁꯤꯡ ꯑꯗꯒꯤ ꯏꯆꯟꯁꯤꯡ, ꯉꯁꯥꯏ ꯑꯩꯅ ꯍꯥꯏꯖꯩꯗꯣ, ꯂꯝ ꯑꯗꯨꯛ ꯂꯥꯞꯈ꯭ꯔꯕꯁꯤꯡꯁꯤꯗ ꯑꯣꯖꯥꯒꯤ ꯅꯥꯛꯇ ꯂꯥꯛꯇꯕ ꯌꯥꯗꯦ, ꯁꯨꯃꯥꯏꯅ ꯑꯉꯥꯡꯁꯤꯒꯤ, ꯏꯆꯥ ꯁꯅꯥꯊꯣꯏꯒꯤꯗꯃꯛꯇ, ꯑꯣꯖꯥꯒꯤꯗꯃꯛꯇ ꯁꯨꯃꯥꯏꯅ ꯇꯧꯗꯅ ꯑꯋꯥꯕꯁꯤꯗ ꯈꯤꯇꯪꯗ ꯑꯣꯏꯔꯁꯨ ꯃꯇꯦꯡ ꯄꯥꯡꯅꯕ ꯁꯛ ꯎꯅꯖꯅꯤꯡꯉꯦ ꯍꯥꯏꯗꯅ ꯂꯝ ꯂꯥꯞꯅ ꯂꯥꯛꯄꯤꯔꯤꯕꯅꯤ꯫ ꯑꯗꯨꯅ ꯑꯣꯖꯥꯒꯤ ꯑꯅꯥꯕ ꯌꯥꯝ ꯊꯨꯅ ꯐꯁꯅꯨ꯫ ꯂꯥꯛꯑꯒ ꯇꯧꯕꯤꯔꯤꯁꯦ ꯑꯩ ꯌꯥꯝ ꯄꯦꯟꯖꯔꯦ꯫ ꯑꯩꯒꯨꯝꯕ ꯀꯌꯥ ꯀꯌꯥ ꯑꯃꯁꯨ ꯇꯥꯔ ꯂꯩꯔꯤꯀꯣ꯫ ꯑꯣꯖꯥ, ꯆꯥꯎꯅ ꯃꯇꯦꯡ ꯇꯧꯕ ꯉꯝꯕ ꯑꯣꯏꯔꯤ꯫ ꯀꯔꯤꯒꯤ ꯋꯥꯈꯜ ꯁꯣꯟꯊꯕꯤꯒꯅꯣ ꯑꯣꯖꯥ, ꯑꯩꯈꯣꯏ ꯃꯌꯥꯝ ꯂꯩꯔꯤꯁꯤꯅꯤ, ꯃꯌꯥꯝ ꯑꯃ, ꯏꯆꯦ ꯍꯣꯏ ꯃꯌꯥꯝ ꯑꯃ, ꯑꯗ ꯑꯍꯟ ꯃꯌꯥꯝ ꯑꯃ ꯂꯩꯔꯤ, ꯑꯉꯝꯕ ꯃꯇꯦꯡ ꯑꯗꯨꯝ ꯄꯥꯡꯒꯅꯤꯗ꯫ ꯀꯔꯤꯒꯤ ꯑꯣꯖꯥꯅ ꯀꯩꯅꯣ ꯇꯧꯗꯣꯏꯅꯣ? ꯀꯪꯂꯩꯄꯥꯛ ꯅ꯭ꯌꯨꯁ, ꯇꯦꯡꯕꯥꯡ ꯒ꯭ꯔꯨꯞ, KNTL ꯃꯅꯤꯄꯨꯔꯅ ꯈꯨꯝꯕꯣꯡ ꯈꯥꯏꯗꯦꯝ ꯃꯌꯥꯏ ꯂꯩꯀꯥꯏꯗ ꯂꯩꯕ ꯏꯅꯥꯎ ꯑꯃꯨꯆꯧꯕꯒꯤ ꯑꯃꯗꯤ ꯁꯥ ꯁꯅꯥꯊꯣꯏꯒꯤꯗꯃꯛꯇ ꯉꯝꯖꯕ ꯁꯦꯜꯒꯤ ꯃꯇꯦꯡ ꯑꯃꯗꯤ ꯆꯥꯅ ꯊꯛꯅꯕ ꯄꯣꯠꯂꯝꯁꯤꯡ ꯃꯇꯦꯡ ꯄꯥꯡꯕ ꯂꯥꯛꯆꯕꯅꯤ꯫ ꯂꯝꯗꯝꯁꯤꯗ ꯂꯩꯔꯤꯕ ꯅꯨꯡꯁꯤꯔꯕ KNTLꯗ ꯃꯇꯦꯡ ꯄꯥꯡꯕꯤꯔꯛꯄ ꯃꯦꯝꯕꯔ ꯈꯨꯗꯤꯡꯃꯛꯄꯨꯁꯨ KNTL ꯃꯅꯤꯄꯨꯔꯒꯤ ꯃꯥꯏꯀꯩꯗꯒꯤꯁꯨ ꯍꯥꯏꯅꯤꯡꯉꯥꯏ ꯂꯩꯇꯅ